Yeah. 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 That's right. Come on, come on, come on. Woo! Come on, yeah, come on. Come on, yeah, come on. ꯑꯩꯅ ꯍꯧꯖꯤꯛ ꯎꯅꯖꯔꯤꯕꯁꯦ ꯏꯆꯦ ꯁꯟꯖꯤꯇꯥ ꯊꯣꯛꯆꯣꯝ, 2023ꯒꯤ ꯃꯤꯁꯇꯔ ꯃꯅꯤꯄꯨꯔꯗ ꯑꯣꯚꯔꯑꯣꯜ ꯋꯨꯃꯦꯟ ꯆꯦꯝꯄꯤꯌꯟ ꯑꯣꯏꯕꯤꯔꯛꯈ꯭ꯔꯕꯤ ꯏꯆꯦꯅꯦꯕꯀꯣ꯫ ꯑꯩꯒꯤ ꯃꯤꯡ ꯊꯣꯛꯆꯣꯝ ꯁꯟꯖꯤꯇꯥ, ꯑꯩ ꯌꯥꯏꯁ꯭ꯀꯨꯜ ꯆꯤꯉꯥꯈꯝ ꯂꯩꯔꯛꯇꯒꯤꯅꯤ꯫ ꯑꯩꯒꯤ ꯕꯕꯥ ꯃꯃꯥꯒꯤ ꯃꯤꯡꯅ ꯊꯣꯛꯆꯣꯝ ꯔꯟꯖꯤꯠ ꯑꯃꯁꯨꯡ ꯊꯣꯛꯆꯣꯝ ꯆꯟꯗ꯭ꯔꯀꯂꯥ ꯀꯧꯏꯀꯣ꯫ ꯑꯗꯨꯒ ꯑꯩꯕꯨ ꯇꯥꯛꯄꯤ ꯇꯝꯕꯤꯔꯤꯕ ꯑꯣꯖꯥꯗꯨꯒꯤ ꯃꯃꯤꯡꯅ ꯁꯥꯄꯝ ꯄ꯭ꯔꯦꯝ ꯀꯨꯃꯥꯔ ꯀꯧꯋꯦ꯫ ꯑꯣꯖꯥ ꯋꯥꯔꯜ ꯖꯤꯝꯗ ꯍꯧꯖꯤꯛ ꯍꯧꯖꯤꯛꯁꯨ ꯑꯗꯨꯝ ꯂꯩꯀꯣ꯫ ꯍꯣꯏ꯫ ꯑꯗꯣ ꯃꯥꯏ ꯃꯈꯥꯗ, ꯑꯩꯒꯤ ꯑꯣꯖꯥꯗꯨꯒꯤ ꯃꯈꯥꯗ ꯑꯗꯨꯝ ꯑꯩ ꯍꯧꯖꯤꯛꯁꯨ ꯁꯥꯟꯅꯖꯔꯤ꯫ ꯑꯗꯨꯒ ꯑꯩ ꯏꯍꯥꯟ ꯍꯥꯟꯅ ꯑꯩ ꯃꯤꯁꯇꯔ ꯃꯅꯤꯄꯨꯔ ꯊꯣꯛꯑꯦ 2023ꯗ꯫ ꯑꯩ ꯑꯣꯚꯔꯑꯣꯜ ꯇꯥꯔꯛꯑꯦꯀꯣ꯫ ꯑꯗꯨꯒ 2024ꯗ ꯏꯍꯥꯟ ꯍꯥꯟꯕ ꯑꯣꯏꯅ ꯅꯦꯁꯅꯦꯜ ꯂꯦꯚꯦꯜꯗ ꯑꯩ ꯁ꯭ꯇꯦꯖ ꯀꯥꯖꯈꯤ꯫ ꯁ꯭ꯇꯦꯖ ꯀꯥꯕꯗꯁꯨ, ꯑꯍꯥꯟꯕ ꯁ꯭ꯇꯦꯖ ꯀꯥꯕꯗ ꯑꯩ ꯑꯗꯨꯝ ꯂꯧꯔꯛꯑꯦ, ꯅꯦꯁꯅꯦꯜꯗꯁꯨ ꯕ꯭ꯔꯣꯟꯖ ꯃꯦꯗꯜ ꯐꯪꯉꯛꯏꯀꯣ꯫ ꯑꯍꯥꯟꯕꯗꯅꯤꯀꯣ? ꯑꯍꯥꯟꯕꯗ, ꯐꯥꯔꯁꯇ꯫ ꯑꯗꯩꯗꯤ ꯁꯦꯀꯦꯟꯗ ꯑꯃꯨꯛꯀꯁꯨ ꯑꯩ 2024ꯗ ꯃꯤꯁꯇꯔ ꯃꯅꯤꯄꯨꯔ ꯑꯣꯚꯔꯑꯣꯜ ꯑꯃꯨꯛꯀꯁꯨ ꯑꯩ ꯂꯧꯔꯦ꯫ ꯑꯗꯨꯒ ꯁꯦꯀꯦꯟ ꯇꯥꯏꯝ ꯁ꯭ꯇꯦꯖ ꯀꯥꯕꯗꯁꯨ ꯑꯩ ꯑꯣꯄꯟꯗ, ꯅꯦꯁꯅꯦꯜ ꯑꯣꯄꯟꯗ ꯑꯩ ꯕ꯭ꯔꯣꯟꯖ ꯃꯦꯗꯜ ꯑꯃꯨꯛꯀ ꯐꯪꯉꯦ꯫ ꯍꯥꯏꯕꯗꯤ ꯋꯦꯠ ꯀꯦꯇꯥꯒꯣꯔꯤ ꯅꯠꯇꯕꯤꯗ ꯋꯨꯃꯦꯟꯁ ꯑꯣꯄꯟꯗ ꯑꯃꯨꯛꯀ ꯑꯃꯨꯛ ꯂꯧꯖꯔꯦꯀꯣ꯫ ꯍꯣꯏ꯫ ꯑꯗꯨ ꯂꯧꯔꯕ ꯃꯇꯨꯡꯗ 2025, ꯍꯧꯖꯤꯛ ꯍꯧꯖꯤꯛ ꯆꯠꯂꯤꯕ ꯆꯍꯤꯁꯦ, ꯁꯤꯗꯒꯤꯁꯤꯗ ꯑꯩꯁꯦ ꯑꯩꯈꯣꯏꯒꯤ ꯑꯦꯁꯤꯌꯥ ꯑꯃꯗꯤ ꯋꯥꯔꯜꯒꯤ ꯑꯣꯏꯅ ꯑꯩꯁꯦ ꯇ꯭ꯔꯥꯌꯦꯜ ꯁꯦꯂꯦꯛꯁꯟ ꯃꯅꯤꯄꯨꯔ ꯑꯣꯏꯅꯗꯤ ꯐꯪꯖꯔꯦꯕꯀꯣ꯫ ꯑꯗꯣ ꯍꯧꯖꯤꯛ ꯄꯨꯅꯦꯗ ꯑꯩ ꯆꯠꯀꯗꯣꯔꯦ, ꯖꯨꯟꯒꯤ ꯗꯦꯠ 1ꯗ ꯑꯩ ꯏꯟꯗꯤꯌꯥ ꯇ꯭ꯔꯥꯌꯦꯜ ꯁꯦꯂꯦꯛꯁꯟꯒꯤꯗꯃꯛꯇ꯫ ꯍꯣꯏ꯫ ꯑꯗꯣ ꯀꯩꯒꯨꯝꯕ ꯏꯁꯣꯔ ꯆꯥꯟꯕꯤꯔꯒꯗꯤ ꯑꯩ ꯇ꯭ꯔꯥꯌꯦꯜ ꯁꯦꯂꯦꯛꯁꯟꯁꯦ ꯐꯪꯉꯒꯗꯤ ꯑꯩ ꯑꯦꯁꯤꯌꯥꯒꯤ ꯊꯥꯏꯂꯦꯟꯗ ꯑꯩ ꯆꯠꯀꯅꯤ ꯑꯥꯒꯁꯇ, ꯅꯕꯦꯝꯕꯔꯗꯅ ꯏꯟꯗꯣꯅꯦꯁꯤꯌꯥꯗ ꯑꯩ ꯆꯠꯀꯅꯤꯕꯀꯣ꯫ ꯑꯗꯣ ꯀꯝꯄꯤꯇꯤꯁꯟꯗꯤ ꯃꯊꯪ ꯃꯊꯪ ꯑꯗꯨꯝ ꯂꯩꯔꯤꯕꯀꯣ꯫ ꯍꯣꯏ꯫ ꯑꯗꯨ ꯂꯣꯏꯔ ꯃꯇꯨꯡꯗ ꯑꯩ ꯗꯤꯁꯦꯝꯕꯔꯗ ꯃꯤꯁꯇꯔ ꯏꯟꯗꯤꯌꯥ ꯑꯃꯨꯛꯀ ꯑꯩ ꯊꯣꯛꯈꯤꯅꯤ꯫ ꯑꯗꯨ ꯂꯣꯏꯔ ꯃꯇꯨꯡꯗ ꯑꯃꯨꯛ 2026ꯇ ꯑꯩ ꯁꯦꯅꯤꯌꯔ ꯃꯤꯁꯇꯔ ꯏꯟꯗꯤꯌꯥ ꯑꯃꯨꯛꯀ ꯑꯩ ꯊꯣꯛꯀꯅꯤꯕꯀꯣ꯫ ꯑꯗꯨꯗꯒꯤ ꯑꯃꯨꯛ ꯑꯩ ꯈꯔ ꯕꯜꯛ ꯇꯧꯔ ꯍꯛꯆꯥꯡ ꯑꯃꯨꯛ ꯆꯥꯎꯈꯠꯍꯟꯒꯦ꯫ ꯍꯣꯏ꯫ ꯑꯗꯣ ꯑꯩꯅ ꯃꯌꯥꯝꯗ ꯍꯥꯏꯖꯅꯤꯡꯕꯗꯤ, ꯍꯣꯏ꯫ ꯍꯧꯖꯤꯛ ꯍꯧꯖꯤꯛꯐꯥꯎꯗ ꯑꯩꯅ ꯁꯥꯟꯅꯔꯛꯄꯁꯦ, ꯌꯥꯝ ꯋꯥꯅ ꯁꯥꯟꯅꯖꯔꯛꯏꯀꯣ꯫ ꯑꯗꯨꯒꯤ ꯃꯊꯛꯇꯁꯨ ꯑꯩ ꯏꯁꯥꯁꯦ ꯁꯤꯡꯒꯜꯅꯦ ꯍꯧꯖꯤꯛ꯫ ꯁꯤꯡꯒꯜ ꯍꯥꯏꯕꯗꯤ ꯑꯩ ꯗꯤꯚꯣꯔꯁ ꯋꯨꯃꯦꯟꯅꯤ꯫ ꯑꯗꯣ ꯑꯩꯒꯤ ꯏꯃꯥ ꯕꯕꯥꯅꯒꯤ ꯃꯈꯥꯗ ꯑꯩ ꯍꯧꯖꯤꯛ ꯂꯩꯔꯒ ꯑꯩꯒꯤ ꯏꯃꯥ ꯕꯕꯥꯅ ꯃꯇꯦꯡ ꯄꯥꯡꯉꯒ ꯑꯩꯅ ꯍꯧꯖꯤꯛꯐꯥꯎꯗꯗꯤ ꯁꯥꯟꯅꯔꯛꯏꯕꯁꯦ ꯃꯥꯏ ꯄꯥꯛꯅ ꯆꯪꯁꯤꯟꯖꯔꯤ꯫ ꯑꯗꯨꯒꯤ ꯃꯊꯛꯇꯁꯨ ꯑꯩꯒꯤ ꯋꯥꯔꯜ ꯖꯤꯝꯒꯤ ꯃꯦꯝꯕꯔꯁꯤꯡ, ꯑꯩꯈꯣꯏ ꯋꯥꯔꯜ ꯖꯤꯝꯒꯤ ꯃꯦꯝꯕꯔꯁꯤꯡꯁꯦ, ꯁꯤꯅꯁꯨ ꯑꯩꯒꯤ ꯃꯇꯦꯡ ꯄꯥꯡꯕꯤ ꯃꯌꯥꯝꯅ ꯌꯥꯝꯅ ꯃꯇꯦꯡ ꯄꯥꯡꯕꯤꯈ꯭ꯔꯦ꯫ ꯃꯣꯏꯅ ꯃꯇꯦꯡ ꯄꯥꯡꯕꯗꯨꯒꯤ ꯃꯇꯨꯡ ꯏꯟꯅ ꯑꯩ ꯉꯁꯤ ꯃꯥꯏ ꯄꯥꯛꯆꯔꯛꯏꯅꯤꯀꯣ꯫ ꯑꯗꯣ ꯑꯩꯅ ꯃꯌꯥꯝꯗ ꯍꯥꯏꯖꯅꯤꯡꯕꯗꯤ, ꯁꯨꯝ ꯐꯨꯗ ꯁꯄ꯭ꯂꯤꯃꯦꯟꯒꯤ ꯃꯇꯥꯡꯒꯤꯗ ꯑꯩꯉꯣꯟꯗ ꯃꯇꯦꯡ ꯄꯥꯡꯕꯤꯅꯤꯡꯕ ꯃꯤ ꯂꯩꯔꯒꯁꯨ ꯄꯥꯡꯕꯤꯅꯤꯡꯕ ꯍꯥꯏꯁꯦ ꯏꯆꯦꯁꯦ ꯍꯥꯏꯗꯤ ꯁꯨꯃꯥꯏꯅ ꯃꯉꯣꯟꯗ ꯋꯥꯅ ꯊꯣꯛꯄꯗꯣ ꯑꯣꯏꯔꯦꯕ ꯍꯧꯖꯤꯛꯁꯦ꯫ ꯍꯥꯏꯗꯤ ꯁꯄ꯭ꯂꯤꯃꯦꯟ ꯁ꯭ꯄꯣꯟꯁꯔ ꯇꯧꯕꯤꯅꯕ ꯂꯩꯇꯕ, ꯑꯗꯒꯤꯗꯤ ꯍꯧꯖꯤꯛ ꯐꯥꯎꯕ 2023ꯗꯒꯤꯅ ꯍꯧꯖꯤꯛ ꯐꯥꯎꯕ ꯂꯦꯞꯇꯅ ꯃꯦꯗꯜ ꯂꯧꯔꯛꯏꯕ ꯑꯃꯗꯤ ꯂꯦꯞꯇꯅ ꯁꯥꯟꯅꯔꯛꯄꯁꯤꯗ ꯏꯆꯦꯗ ꯍꯥꯏꯗꯤ ꯑꯗꯨꯃꯥꯏꯅ ꯁ꯭ꯄꯣꯟꯁꯔ ꯇꯧꯕꯤꯕ, ꯍꯦꯜꯞ ꯇꯧꯕꯤꯕꯁꯦ ꯀꯅꯥꯃꯠꯇ ꯂꯥꯛꯇ꯭ꯔꯤꯑꯕ꯫ ꯑꯗꯨꯅ ꯏꯆꯦꯗꯁꯨ ꯑꯋꯥꯕ ꯑꯃ ꯑꯣꯏꯕꯗꯣ ꯑꯣꯏꯔꯤꯅꯦꯕ꯫ ꯑꯗꯨꯒꯤꯅꯦꯕ꯫ ꯑꯗꯨꯒꯤ ꯃꯊꯛꯇ ꯏꯆꯦꯁꯦ ꯗꯤꯚꯣꯔꯁ ꯋꯨꯃꯦꯟ ꯑꯃꯅꯦꯕ꯫ ꯗꯤꯚꯣꯔꯁ ꯋꯨꯃꯦꯟ ꯑꯃꯅ ꯁꯨꯃꯥꯏꯅ ꯀꯌꯥꯝ ꯀꯟꯅ ꯃꯍꯥꯛꯀꯤ ꯀꯩꯅꯣꯁꯦ, ꯑꯦꯆꯤꯞꯃꯦꯟꯁꯦ, ꯑꯦꯆꯤꯞꯃꯦꯟꯁꯦ ꯀꯌꯥꯃꯨꯛ ꯇꯧꯔꯛꯀꯦꯁꯦ ꯑꯗꯨꯝ ꯍꯦꯛ ꯁꯥꯟꯅꯕ ꯍꯧꯔꯛꯄꯗꯒꯤꯅꯤꯀꯣ꯫ 2023 ꯍꯥꯏꯕꯁꯦ ꯀꯨꯏꯗ꯭ꯔꯤꯕꯅꯦꯕ, ꯍꯧꯖꯤꯛ 2025ꯅꯦ꯫ ꯁꯤꯗꯒꯤ ꯍꯦꯛ ꯁꯥꯟꯅꯕ ꯍꯧꯔꯛꯄꯗꯒꯤ ꯑꯗꯨꯝ ꯑꯦꯆꯤꯞꯃꯦꯟꯁꯦ ꯂꯧꯔꯒ ꯂꯥꯛꯏꯅꯦꯕꯀꯣ꯫ ꯑꯗꯨꯅ ꯑꯩꯈꯣꯏ ꯍꯥꯏꯗꯤ ꯁꯤꯒꯨꯝꯕ ꯏꯆꯦꯒꯨꯝꯂꯕ ꯃꯌꯥꯝ ꯑꯃ ꯑꯩꯈꯣꯏꯒꯤ ꯃꯇꯦꯡ ꯄꯥꯡꯕꯤꯅꯕ ꯃꯌꯥꯝ ꯑꯃ ꯊꯣꯛꯄꯤꯔꯛꯇꯨꯅ ꯏꯆꯦꯒꯤ ꯃꯇꯦꯡ ꯄꯥꯡꯕꯤꯌꯣ꯫ ꯍꯥꯏꯅꯤꯡꯕꯗꯤ ꯌꯥꯝ ꯂꯩꯔꯦ, ꯑꯗꯨꯕꯨ ꯐꯣꯡꯗꯣꯛꯄꯁꯦ ꯀꯃꯥꯏꯅ ꯐꯣꯡꯗꯣꯛꯀꯗꯣꯏꯅꯣ ꯍꯥꯏꯕ ꯉꯝꯗꯦ꯫ ꯑꯣꯏꯔꯒꯁꯨ ꯃꯌꯥꯝꯗ ꯑꯩꯅ ꯍꯥꯏꯖꯅꯤꯡꯕꯗꯤ, ꯄꯥꯡꯕꯤꯅꯤꯡꯕ ꯃꯌꯥꯝ ꯑꯃꯁꯨ ꯂꯩꯔꯝꯒꯅꯤꯕꯀꯣ, ꯈꯪꯕꯤꯗꯕ꯫ ꯑꯗꯣ ꯍꯧꯖꯤꯛꯇꯤ ꯈꯪꯕꯤꯔꯣ ꯑꯩꯁꯦ ꯀꯅꯥꯅꯣ ꯍꯥꯏꯕꯁꯦ꯫ ꯑꯗꯣ ꯑꯩ ꯌꯥꯝ ꯀꯟꯅꯗꯤ ꯍꯥꯏꯖꯔꯣꯏ꯫ ꯑꯗꯣ ꯑꯩꯒꯤ ꯃꯇꯦꯡ ꯄꯥꯡꯕꯤꯅꯤꯡꯕ ꯂꯩꯔꯒꯗꯤ ꯑꯗꯨꯝ ꯄꯥꯡꯕꯤꯌꯨ꯫ ꯑꯗꯣ ꯍꯧꯖꯤꯛ ꯍꯧꯖꯤꯛꯁꯦ ꯍꯥꯏꯗꯤ ꯑꯩꯈꯣꯏꯅ, ꯏꯆꯦꯅ ꯍꯧꯖꯤꯛ ꯀꯟꯅ ꯍꯣꯠꯅꯔꯤꯁꯦ, ꯍꯧꯖꯤꯛ ꯅꯛꯁꯜꯂꯛꯄꯒꯤ ꯑꯣꯏꯅ ꯀꯔꯝꯕ ꯆꯠꯀꯗꯕ ꯂꯩꯕ? ꯑꯩ ꯑꯦꯁꯤꯌꯥꯟꯒꯤ, ꯍꯧꯖꯤꯛ ꯑꯦꯁꯤꯌꯥꯟꯒꯤ ꯆꯠꯀꯅꯤ꯫ ꯗꯦꯠ ꯀꯌꯥꯗ ꯆꯠꯀꯅꯤ? ꯑꯥꯒꯁꯇ ꯆꯠꯀꯅꯤꯕꯀꯣ꯫ ꯑꯗꯣ ꯍꯧꯖꯤꯛ ꯍꯧꯖꯤꯛꯀꯤ ꯑꯣꯏꯅꯗꯤ ꯑꯩ ꯖꯨꯟꯒꯤ ꯗꯦꯠ 1ꯗ ꯏꯟꯗꯤꯌꯥ ꯇꯤꯝꯒꯤ ꯇ꯭ꯔꯥꯌꯦꯜ ꯁꯦꯂꯦꯛꯁꯟꯒꯤꯗꯃꯛꯇ ꯑꯩ ꯆꯠꯀꯅꯤꯕ꯫ ꯍꯣꯏ, ꯑꯗꯨ ꯃꯅꯤꯄꯨꯔꯒꯤ ꯏꯆꯦꯅ ꯁꯦꯂꯦꯛꯁꯟ ꯐꯪꯉꯕꯅꯦꯕꯀꯣ꯫ ꯑꯗꯨ ꯁꯨꯃꯥꯏꯅ ꯁꯦꯂꯦꯛꯁꯟ ꯐꯪꯕꯁꯦ ꯏꯆꯦꯗ ꯌꯥꯝꯅ ꯋꯥꯔꯤꯁꯦ ꯁꯄ꯭ꯂꯤꯃꯦꯟ ꯁ꯭ꯄꯣꯟꯁꯔ ꯇꯧꯕꯤꯅꯕ ꯂꯩꯇꯕ ꯍꯥꯏꯇꯥꯔꯦ꯫ ꯁꯤꯒꯤ ꯑꯋꯥꯕꯁꯦ ꯌꯥꯝꯅ ꯀꯟꯅ ꯃꯥꯌꯣꯛꯅꯔꯤꯕꯀꯣ꯫ ꯑꯗꯨꯒꯤ ꯃꯊꯛꯇꯁꯨ ꯕꯣꯗꯤ ꯕꯤꯜꯗꯔ ꯁꯥꯟꯅꯕꯁꯦ ꯄꯩꯁꯥ ꯅꯨꯡꯁꯥꯒꯤ ꯃꯇꯥꯡ, ꯗꯥꯏꯠ ꯅꯨꯡꯒꯤ ꯄꯩꯁꯥ ꯌꯥꯝ ꯆꯪꯉꯦꯕꯀꯣ꯫ ꯁꯤꯐꯧꯇꯤ ꯖꯤꯝꯅꯁꯨ ꯃꯦꯅꯦꯖ ꯇꯧꯕꯤꯔꯦ꯫ ꯑꯩꯒꯤ ꯐꯥꯗꯔ, ꯑꯩꯒꯤ ꯄꯦꯔꯦꯟꯁꯅ ꯑꯩꯒꯤ ꯍꯧꯖꯤꯛꯐꯥꯎꯗꯗꯤ ꯃꯦꯅꯦꯖ ꯇꯧꯕꯤꯌꯦꯕꯀꯣ꯫ ꯑꯗꯣ ꯃꯌꯥꯝꯒꯤ ꯃꯇꯦꯡꯗ ꯑꯩꯅ ꯈꯤꯇꯪ ꯍꯥꯏꯖꯅꯤꯡꯕꯗꯤ, ꯑꯩꯈꯣꯏꯒꯤ ꯐꯨꯗ ꯁꯄ꯭ꯂꯤꯃꯦꯟ, ꯑꯩꯈꯣꯏ ꯗꯥꯏꯠ ꯁꯄ꯭ꯂꯤꯃꯦꯟꯁꯦ, ꯁꯤ ꯈꯤꯇꯪ ꯃꯇꯦꯡ ꯄꯥꯡꯕꯤꯕꯗ ꯑꯩꯒꯤꯗꯃꯛꯇꯗꯤ ꯌꯥꯝꯅ ꯀꯩꯅꯣ, ꯑꯋꯥꯕ ꯈꯤꯇꯪꯗ ꯑꯣꯏꯔꯁꯨ ꯀꯣꯛꯀꯅꯤꯅ ꯑꯩꯅ ꯂꯧꯖꯩ꯫ ꯑꯗꯣ ꯏꯆꯦ, ꯑꯩꯈꯣꯏ ꯁꯨꯃꯥꯏꯅ ꯁ꯭ꯄꯣꯟꯁꯔ ꯇꯧꯔꯦ ꯈꯜꯂꯁꯦꯕꯀꯣ, ꯃꯌꯥꯝ ꯇꯧꯔꯛꯅꯕ ꯃꯌꯥꯝ ꯊꯣꯛꯂꯛꯄꯁꯨ ꯌꯥꯅ ꯂꯩꯔꯤꯀꯣ, ꯑꯗꯨꯒ ꯃꯦꯗꯜ ꯀꯌꯥꯃꯨꯛ ꯄꯨꯔꯛꯄꯒꯗꯤ ꯉꯝꯅꯤ? ꯑꯩꯗꯤ ꯑꯩꯒꯤ ꯋꯥꯈꯜꯗ ꯑꯩꯗꯤ ꯑꯩꯅ ꯉꯝꯃꯤꯈꯩ ꯑꯉꯝꯕ ꯂꯦꯚꯦꯜꯗ ꯑꯩ ꯁꯥꯟꯅꯒꯦꯅ ꯈꯜꯂꯤꯕ ꯍꯧꯖꯤꯛꯁꯦ꯫ ꯑꯩꯅ ꯑꯩꯒꯤ ꯕꯣꯗꯤ ꯕꯤꯜꯗꯔꯁꯦ ꯑꯩꯅ ꯈ꯭ꯋꯥꯏꯗꯒꯤ ꯄꯥꯝꯖꯕ ꯃꯁꯥꯟꯅꯅꯦꯕ꯫ ꯑꯗꯨꯅꯁꯨ ꯑꯩ ꯆꯪꯉꯒ ꯑꯩ ꯁꯥꯟꯅꯖꯔꯤꯁꯤꯅꯦꯕꯀꯣ꯫ ꯑꯩ ꯉꯁꯤꯐꯥꯎꯗ ꯑꯩ 2023ꯗ, 23ꯗ ꯁꯥꯟꯅꯔꯦ, ꯗꯤꯁꯦꯝꯕꯔ ꯂꯧꯔꯦ, 24ꯗ ꯑꯩ ꯂꯧꯔꯦ꯫ 24ꯗ ꯑꯅꯤꯔꯛ ꯂꯧꯋꯦ ꯃꯦꯗꯜ ꯀꯣ꯫ 25ꯇ ꯑꯃꯨꯛꯀ ꯂꯧꯔꯦ꯫ ꯆꯦꯂꯦꯟꯖ ꯈꯨꯗꯤꯡꯒꯤꯅꯦ꯫ ꯑꯦꯕ꯭ꯔꯤ ꯆꯦꯂꯦꯟꯖꯤꯡ ꯈꯨꯗꯤꯡꯃꯛ ꯑꯩ ꯂꯣꯏ ꯑꯦꯛꯁꯦꯞ ꯇꯧꯏ, ꯑꯗꯣ ꯑꯩ ꯑꯗꯨꯝ ꯇꯧꯈꯤꯅꯦꯕ꯫ ꯃꯈꯥ ꯑꯗꯨꯗꯤ ꯇꯥꯕꯁꯨ ꯑꯁꯨꯛ ꯌꯥꯝ ꯆꯥꯎꯕ ꯆꯦꯂꯦꯟꯖ ꯑꯃ ꯌꯥꯎꯗꯣꯔꯤꯕꯁꯦ ꯑꯩꯈꯣꯏ ꯁꯤꯗ ꯑꯦꯛꯁꯄꯦꯛ ꯇꯧꯋꯦꯕ, ꯃꯦꯗꯜ ꯑꯃ ꯂꯧꯔꯛꯀꯅꯤ ꯍꯥꯏꯕꯗꯤ꯫ ꯑꯗꯣ ꯑꯦꯛꯁꯄꯦꯛ ꯇꯧꯋꯦꯕ, ꯑꯗꯣ ꯁꯤꯗ ꯁ꯭ꯄꯣꯟꯁꯔ ꯀꯅꯥꯃꯠꯇ ꯂꯩꯔꯛꯇ꯭ꯔꯤꯕ ꯍꯧꯖꯤꯛ ꯐꯥꯎꯕꯗ, ꯏꯆꯦ꯫ ꯑꯗꯣ ꯁꯥꯟꯅꯕꯗ ꯁꯝꯅ ꯍꯥꯏꯔꯕꯗ ꯑꯩꯈꯣꯏꯒꯤ ꯍꯧꯖꯤꯛ MMM ꯐꯥꯏꯇꯔꯗꯁꯨ ꯕꯝ ꯕꯝ ꯑꯅ ꯑꯃ ꯊꯣꯛꯏꯗꯅ, ꯃꯥ ꯃꯁꯥꯁꯨ ꯌꯥꯝꯅ ꯁꯣꯠꯊꯖꯩꯌꯦꯕ ꯑꯉꯥꯡꯗꯣ꯫ ꯁꯣꯠꯊꯩ, ꯃꯉꯣꯟꯗꯁꯨ ꯁ꯭ꯄꯣꯟꯁꯔꯁꯤꯞ ꯈꯤꯇꯪ ꯄꯤꯕꯤ ꯇꯥꯔꯒꯗꯤ ꯑꯩꯈꯣꯏ ꯃꯅꯤꯄꯨꯔꯒꯤ ꯌꯥꯝ ꯆꯥꯎꯅ ꯃꯤꯡꯆꯠ ꯄꯨꯔꯛꯀꯗꯕ ꯑꯉꯥꯡꯅꯦꯕ꯫ ꯃꯣꯏꯒꯨꯝꯕ ꯑꯩꯈꯣꯏꯒꯨꯝꯕꯁꯤꯗ ꯄꯤꯕꯤꯌꯣꯕ꯫ ꯑꯗꯨ ꯑꯣꯏꯇꯥꯔꯗꯤ ꯀꯩꯒꯤꯗꯃꯛꯇ ꯑꯩꯈꯣꯏꯅ ꯀꯩꯗꯧꯕꯒꯤ ꯑꯩꯈꯣꯏ ꯀꯪꯂꯩꯄꯥꯛꯁꯦ ꯍꯦꯟꯅꯁꯨ ꯆꯥꯎꯈꯠꯇꯣꯏꯅꯦꯕ꯫ ꯃꯥꯅꯦ꯫ ꯁꯤꯒꯨꯝꯕ ꯃꯌꯥꯝ ꯑꯃ ꯂꯩꯔꯤꯕꯅꯦꯕ꯫ ꯑꯗꯨꯅ ꯑꯩꯈꯣꯏ ꯁꯨꯃꯥꯏꯅ ꯁ꯭ꯇ꯭ꯔꯒꯜ ꯇꯧꯔꯤꯕ ꯁꯥꯟꯅꯔꯣꯏꯁꯤꯡꯗ ꯑꯣꯏꯅ ꯄꯨꯛꯅꯤꯡ ꯊꯧꯒꯠꯃꯤꯟꯅꯁꯤ ꯑꯃꯗꯤ ꯃꯈꯣꯏꯒꯤ ꯑꯋꯥꯕ ꯈꯪꯕꯤꯗꯨꯅ ꯁꯣꯝ ꯁꯣꯝꯅ ꯃꯇꯦꯡ ꯄꯥꯡꯕꯤꯌꯨ ꯍꯥꯏꯅ ꯍꯥꯏꯖꯔꯤ꯫